ꯃꯐꯝꯁꯤꯗ ꯃꯩꯔꯥ ꯄꯥꯏꯕꯤ ꯃꯌꯥꯝ ꯑꯃ ꯂꯥꯛꯏ ꯀꯔꯤ ꯇꯧꯔꯝꯃꯣꯗꯤ ꯈꯪꯗꯦ ꯒ꯭ꯌꯥꯟ ꯃꯦꯟ ꯇꯥꯗꯦ ꯃꯣꯏ ꯀꯝꯃꯤꯇꯤꯒꯤ ꯀꯔꯤ ꯇꯧꯔꯝꯃꯣꯗꯤ ꯈꯪꯗꯦ ꯃꯌꯥꯝ ꯑꯃ ꯂꯥꯛꯃꯤꯟꯅꯔꯤ ꯃꯦꯂꯥꯒꯤ ꯃꯐꯝꯗꯅꯤ ꯀꯩꯗꯧꯔꯝꯃꯣ ꯈꯪꯗꯦ ꯃꯦꯂꯥꯒꯤ ꯃꯐꯝꯗ ꯆꯪꯉꯛꯏꯅꯤ ꯃꯩꯔꯥ ꯄꯥꯏꯕꯤ ꯃꯌꯥꯝ ꯑꯃ ꯑꯩꯈꯣꯏ ꯏꯆꯤꯜ ꯏꯅꯥꯎ ꯃꯌꯥꯝ ꯃꯔꯛꯁꯤꯗ ꯒ꯭ꯌꯥꯟ ꯃꯦꯟ ꯇꯥꯗꯦ ꯀꯣꯟꯅ ꯌꯦꯡꯃꯤꯟꯅꯁꯤ ꯑꯩꯁꯨ ꯉꯥꯛꯇꯪ ꯆꯪꯉꯒ ꯌꯦꯡꯉꯦ ꯄꯨꯁ ꯇꯧꯒꯦ ꯚꯤꯗꯤꯑꯣ ꯑꯗꯨ ꯌꯦꯡꯍꯜꯂꯛꯀꯦ ꯃꯤꯁꯨ ꯃꯌꯥꯝ ꯆꯤꯜꯂꯤ ꯃꯩꯔꯥ ꯄꯥꯏꯕꯤꯁꯨ ꯃꯌꯥꯝ ꯂꯥꯛꯏ ꯃꯌꯥꯝ ꯌꯦꯡꯃꯤꯟꯅꯁꯤ ꯀꯔꯤ ꯇꯧꯔꯝꯃꯣ ꯈꯪꯗꯦ ꯀꯣꯏꯔꯛꯏꯕꯗꯤ ꯍꯥꯏꯕ ꯉꯝꯗꯦ ꯁꯤ ꯂꯩꯔꯦ ꯄꯩꯗꯨꯅꯅꯤ ꯂꯥꯛꯏꯁꯦ ꯔꯥꯎꯟ ꯇꯧꯔ ꯀꯣꯏꯔꯤꯃꯤ ꯎꯁꯦꯟꯁꯨ ꯈꯣꯡꯉꯤ चाहे तुम कुछ ना कहो मैंने सुन लिया के साथी प्यार का मुझे चुन लिया मैंने सुन लिया ꯃꯦꯂꯥ ꯀꯣꯏꯃꯤꯟꯅꯁꯤ ꯃꯣꯏꯁꯤ ꯔꯥꯎꯟ ꯔꯥꯎꯟ ꯂꯩꯔꯒ ꯑꯗꯨꯝ ꯂꯩꯅꯦ ꯀꯔꯤ ꯃꯔꯝꯒꯤꯅꯣ ꯈꯪꯗꯦ ꯑꯩꯁꯨ ꯂꯥꯟꯊꯣꯔꯛꯈ꯭ꯔꯦ ꯁꯤꯗ ꯌꯦꯡꯉꯣ ꯃꯤ ꯃꯌꯥꯝꯅ ꯌꯦꯡꯕꯤꯌꯨ ꯏꯆꯤꯟ ꯏꯅꯥꯎ ꯉꯥꯛꯊꯣꯛꯈ꯭ꯔꯒ ꯃꯤ ꯐꯖꯅ ꯇꯤꯜꯂꯤ ꯏꯁꯩ ꯁꯛꯄꯅꯤꯅ ꯋꯥꯁꯦ ꯌꯥꯝ ꯉꯥꯡ ꯉꯝꯗ꯭ꯔꯦ ꯑꯗꯨꯝ ꯌꯦꯡꯃꯤꯟꯅꯔꯁꯤ ꯃꯤ ꯃꯌꯥꯝꯗ ꯌꯦꯡꯉꯨ ꯃꯌꯥꯝ